ꯃꯌꯥꯝꯕꯨ ꯈꯨꯔꯨꯝꯖꯔꯤ꯫ ꯋꯥꯉꯨꯒꯤ ꯐꯤ ꯁꯥꯕ ꯐꯤ ꯁꯥꯕꯤꯁꯤꯡꯒꯤ ꯚꯤꯗꯤꯑꯣ ꯁꯤꯔꯤꯁꯇ ꯑꯍꯨꯝꯁꯨꯕ ꯚꯤꯗꯤꯑꯣ ꯑꯣꯏꯅ ꯑꯩꯈꯣꯏ ꯌꯦꯡꯃꯤꯟꯅꯁꯤ꯫ ꯑꯩꯈꯣꯏꯒꯤ ꯏꯇꯩꯃ ꯑꯃꯒꯤ ꯐꯤ ꯁꯥꯕꯒꯤ ꯊꯕꯛꯁꯤꯃ ꯉꯔꯥꯡ ꯑꯃ ꯂꯣꯏꯁꯤꯟꯈ꯭ꯔꯒ ꯑꯅꯧꯕ ꯐꯤ ꯑꯃ ꯁꯥꯕ ꯍꯧꯅꯅꯕꯒꯤ ꯁꯦꯝꯕ ꯍꯧꯔꯛꯄꯒꯤ ꯀꯩꯅꯣꯅꯤꯀꯣ꯫ ꯃꯥꯒꯤꯁꯦ ꯍꯥꯟꯅ ꯑꯣꯜꯔꯦꯗꯤ ꯁꯨꯅꯥ ꯈꯟꯕ ꯂꯣꯏꯔꯝꯃꯦ꯫ ꯑꯗꯨꯒꯤ ꯃꯇꯨꯡꯗ ꯐꯤꯁꯦ ꯑꯩꯈꯣꯏꯒꯤ ꯁꯝꯆꯦꯠꯇ, ꯁꯝꯆꯦꯠ ꯃꯌꯥꯗ ꯀꯣ, ꯁꯝꯆꯦꯠ ꯃꯌꯥꯗ ꯑꯩꯈꯣꯏꯒꯤ ꯂꯪꯁꯤꯡꯁꯦ ꯑꯃꯨꯛ ꯑꯃꯨꯛ ꯀꯔꯤ ꯂꯤꯠꯊꯣꯔꯛꯄꯒꯤ ꯀꯣ, ꯂꯪ ꯂꯦꯡꯕ ꯍꯥꯏꯇꯥꯔꯦ, ꯑꯗꯨꯒꯤ ꯄ꯭ꯔꯣꯁꯦꯁꯅꯦ ꯃꯥꯅ ꯇꯧꯔꯝꯃꯤꯁꯦ꯫ ꯑꯩꯈꯣꯏ ꯄꯨꯟꯅ ꯌꯦꯡꯃꯤꯟꯅꯁꯤ ꯃꯌꯥꯝ꯫ ꯁꯤꯒꯤꯁꯦ ꯏꯇꯩꯃ ꯑꯩꯈꯣꯏꯒꯤ ꯐꯤ ꯁꯥꯕ ꯍꯧꯔꯛꯄꯒꯤꯅꯦꯕ, ꯅꯠꯇ꯭ꯔꯥ? ꯐꯤ ꯁꯥꯕ꯫ ꯍꯧꯔꯛꯄꯒꯤꯅꯦ꯫ ꯐꯥꯔꯁꯇ ꯁꯤꯗ ꯑꯉꯧ ꯑꯉꯧꯕ ꯌꯥꯏꯁꯤ ꯌꯥꯎꯔꯤꯁꯤꯅ ꯁꯨꯅꯥ ꯀꯧꯋꯦꯕ꯫ ꯁꯨꯅꯥ ꯀꯧꯋꯦ꯫ ꯁꯨꯅꯥꯁꯤꯗ ꯉꯁꯥꯏꯒꯤ ꯐꯤꯁꯦ ꯍꯧꯔꯒ ꯄꯨꯔꯛꯏꯁꯦ ꯂꯪꯁꯦ ꯑꯃꯨꯛ ꯀꯣꯠꯁꯤꯟꯕ꯫ ꯀꯣꯠꯁꯤꯟꯕ꯫ ꯃꯥꯒꯤ ꯀꯔꯟ ꯀꯔꯟ ꯇꯥꯅꯅꯕꯀꯣ꯫ ꯑꯗꯨꯒꯤ ꯃꯇꯨꯡꯗ ꯑꯗꯨꯒꯤ ꯃꯇꯨꯡꯗ ꯏꯇꯩꯃꯅ ꯍꯧꯖꯤꯛ ꯇꯧꯔꯝꯃꯤꯁꯦ ꯁꯥꯕ ꯍꯧꯔꯝꯗꯥꯏꯒꯤ꯫ ꯁꯤꯗ ꯑꯁꯥꯡꯕ ꯑꯃ ꯌꯥꯎꯔꯤꯁꯤꯅ, ꯁꯤꯒꯤ ꯑꯁꯥꯡꯕꯁꯤꯅ ꯀꯔꯤ ꯃꯃꯤꯡ ꯀꯧꯕ? ꯁꯝꯆꯦꯠ꯫ ꯁꯝꯆꯦꯠ꯫ ꯑꯗꯣ ꯁꯝꯆꯦꯠꯁꯤꯗ ꯀꯣꯛ ꯑꯃꯨꯛ ꯀꯣꯠꯁꯤꯟꯈꯤꯗꯣꯏꯅꯦꯕ꯫ ꯁꯝꯆꯦꯠꯁꯤꯗ ꯑꯃꯨꯛ ꯀꯣꯠꯁꯤꯟꯕ꯫ ꯑꯣꯀꯦ꯫ ꯁꯨꯃꯥꯏꯅ꯫ ꯈꯨꯠꯇꯤ ꯌꯥꯝ ꯆꯪꯕꯖꯥꯠꯅꯤ ꯃꯁꯤꯁꯨ꯫ ꯈꯨꯠꯇ ꯌꯥꯝꯃꯗꯤ ꯀꯨꯏꯅ ꯁꯥꯔꯦꯗꯅ꯫ ꯑꯣ, ꯍꯥꯏꯗꯤ ꯐꯤ ꯃꯌꯥꯝ ꯃꯌꯥꯝ ꯍꯧꯅꯔꯤꯁꯦ ꯑꯃꯨꯛꯇꯪ ꯀꯣꯠꯈꯤꯕꯁꯤꯗ ꯁꯨꯅꯥ ꯀꯣꯠꯄꯁꯨ ꯍꯟꯖꯤꯟ ꯍꯟꯖꯤꯟ ꯇꯧꯗꯅꯕꯩꯅꯦꯕ꯫ ꯇꯧꯗꯅꯕꯒꯤ꯫ ꯏꯇꯩꯃꯩꯁꯤꯗꯤ ꯐꯤ ꯀꯌꯥꯅꯣ ꯍꯧꯔꯤꯁꯦ? ꯑꯩꯗꯤ ꯐꯤ ꯃꯉꯥꯗꯅꯤ꯫ ꯃꯉꯥ ꯈꯛꯇꯪ? ꯃꯉꯥ꯫ ꯑꯁꯤꯒꯤ ꯂꯪꯁꯤꯅ ꯀꯔꯤ ꯂꯪ? ꯋꯥꯟ ꯄ꯭ꯂꯥꯏꯅꯤ꯫ One ply. One ꯄ꯭ꯂꯥꯏꯁꯦ ꯁꯥꯝꯇꯨ ꯅꯠꯇꯕ꯭ꯔꯣ? ꯃꯥꯅꯤ꯫ ꯑꯣꯀꯦ꯫ ꯋꯥꯟ ꯄ꯭ꯂꯥꯏꯁꯦ ꯁꯥꯝꯇꯨ ꯅꯠꯇꯕꯁꯨ ꯂꯩꯕ꯭ꯔꯣ? ꯂꯩꯇꯦ꯫ ꯁꯥꯝꯇꯨꯅꯤ꯫ ꯌꯣꯟꯕꯒꯤꯔꯣ ꯏꯇꯩꯃꯒꯤꯁꯦ? ꯌꯣꯟꯕꯒꯤꯁꯨ ꯌꯥꯎꯔꯤ, ꯑꯩꯒꯤ ꯁꯦꯠꯅꯉꯥꯏꯁꯨ ꯌꯥꯎꯔꯤ꯫ ꯌꯣꯟꯕꯒꯤꯁꯨ ꯌꯥꯎꯔꯤ꯫ ꯑꯗꯨꯗꯤ ꯏꯆꯥꯅꯨꯄꯤ ꯂꯨꯍꯣꯡꯕꯒꯤꯁꯨ ꯌꯥꯎꯔꯤ꯫ ꯌꯥꯎꯔꯤ꯫ ꯏꯆꯥꯅꯨꯄꯤꯁꯨ ꯑꯃ ꯊꯝꯕ, ꯑꯗꯒꯤ ꯈꯔ ꯌꯣꯟꯕ꯫ ꯑꯗꯨꯅ ꯑꯃꯨꯛ ꯑꯌꯣꯟꯕꯗꯨꯅ ꯂꯪ ꯑꯃꯨꯛ ꯂꯩꯕ, ꯑꯇꯣꯡꯕꯅ ꯑꯩꯗ ꯊꯝꯖꯕ꯫ ꯁꯤꯒꯤ ꯐꯅꯦꯛꯁꯦ ꯏꯆꯝ ꯆꯝꯅ ꯁ꯭ꯋꯥꯏ ꯁꯨꯝ ꯁꯥꯗꯣꯏꯔꯣ, ꯀꯩꯅꯣ ꯍꯥꯞꯇꯣꯏꯔꯣ, ꯀꯔꯤ ꯍꯥꯏꯕ, ꯃꯣꯏꯔꯥꯡ ꯐꯤꯖꯟ? ꯃꯣꯏꯔꯥꯡ ꯐꯤꯖꯟ ꯍꯛꯇꯣꯏꯅꯤ꯫ ꯃꯣꯏꯔꯥꯡ ꯐꯤꯖꯟ ꯃꯆꯥ ꯑꯆꯧꯕ? ꯃꯆꯥꯁꯨ ꯅꯥꯝ ꯍꯛꯀꯅꯤ, ꯑꯆꯧꯕ ꯅꯥꯝ ꯍꯛꯀꯅꯤ꯫ ꯑꯣ, ꯐꯅꯦꯛ ꯑꯃꯗ ꯁꯥꯏꯠ ꯑꯅꯤ, ꯍꯥꯏꯗꯤ, ꯁꯥꯏꯠ ꯑꯅꯤꯅꯤꯗꯅ꯫ ꯑꯣ, ꯑꯅꯤꯃꯛ ꯁꯦꯠꯄ ꯌꯥꯅꯅꯕ? ꯑꯅꯤꯃꯛ, ꯑꯆꯧꯕ ꯁꯦꯠꯀꯦ ꯍꯥꯏꯕꯗ ꯑꯆꯧꯕꯔꯣꯝꯗ ꯊꯥꯗꯕ꯫ ꯑꯣ꯫ ꯃꯆꯥ ꯁꯦꯠꯀꯦ ꯍꯥꯏꯔꯒ ꯃꯆꯥ ꯊꯥꯗꯕ꯫ ꯑꯣ꯫ ꯑꯣ, ꯑꯃꯅ ꯑꯅꯤ ꯑꯅꯤ ꯀꯥꯟꯅꯍꯟꯕꯅꯦꯕ꯫ ꯀꯥꯟꯅꯍꯟꯕ꯫ ꯌꯥꯝ ꯂꯩꯕ ꯖꯥꯠꯅꯤꯅꯦ꯫ ꯐꯅꯦꯛ ꯑꯃ ꯁꯥꯕꯗ ꯅꯨꯃꯤꯠ ꯀꯌꯥꯅꯤꯗꯤ ꯆꯪꯉꯛꯄ ꯁꯤꯗꯤ? ꯁꯤꯗꯤ ꯅꯨꯃꯤꯠ ꯐꯖꯅ ꯁꯥꯗꯤ ꯅꯨꯃꯤꯠ 2ꯒꯨꯝꯕ꯫ 2ꯒꯨꯝꯕ ꯆꯪꯉꯦꯕ꯫ ꯑꯩꯒꯤꯗꯤ ꯑꯗꯨꯒ ꯈꯔ ꯀꯨꯏꯅ ꯆꯪꯉꯦ꯫ ꯑꯣ, ꯑꯗꯣ ꯃꯥꯒꯤ ꯁꯤꯒꯤ, ꯀꯔꯤꯕ, ꯁꯤꯁꯤꯅ, ꯁꯤ ꯋꯥꯟ ꯄ꯭ꯂꯥꯏꯁꯤꯅ ꯍꯧꯔꯦ꯫ ꯑꯗꯨꯒ ꯐꯦꯟꯕ ꯍꯥꯏꯕ ꯑꯃꯁꯨ ꯂꯩꯇ꯭ꯔꯣ? ꯂꯩ, ꯂꯪꯐꯦꯟ꯫ ꯑꯗꯨꯗꯨꯅ ꯀꯔꯤ ꯂꯪꯅ ꯇꯧꯗꯣꯏꯕ? ꯑꯩꯒꯤ ꯁꯤ ꯑꯄꯥꯝꯕꯅ, ꯑꯩꯒꯤ ꯏꯆꯥꯅꯨꯄꯤꯒꯤꯅ ꯐꯩꯕꯥꯛ ꯃꯨꯒꯥꯅ ꯐꯦꯟꯒꯅꯤ꯫ ꯐꯩꯕꯥꯛ ꯃꯨꯒꯥ? ꯑꯣ꯫ ꯃꯨꯒꯥ ꯃꯃꯜ ꯌꯥꯝꯕꯀꯣ꯫ ꯑꯗꯒꯤ ꯃꯤꯒꯤꯁꯤꯡꯁꯤꯅ ꯑꯩꯈꯣꯏꯒꯤ ꯅꯦꯂꯤꯟ ꯃꯨꯒꯥ ꯍꯥꯏꯅ ꯑꯃ ꯂꯩꯌꯦꯕꯀꯣ, ꯈꯔ ꯀꯨꯞꯇꯛ ꯇꯧꯕꯀꯣ꯫ ꯑꯗꯨꯅ ꯐꯦꯟꯒꯅꯤ꯫ ꯑꯣ, ꯑꯗꯨꯅ ꯈꯤꯇꯪ ꯍꯣꯡꯉꯦꯕ? ꯈꯔ ꯍꯣꯡꯉꯦ꯫ ꯑꯣꯀꯦ, ꯑꯗꯨꯗꯤ ꯂꯪꯗ ꯈꯦꯠꯅꯕꯅꯤꯅ ꯐꯅꯦꯛꯇꯁꯨ ꯃꯃꯜ ꯈꯦꯠꯅꯔꯦ? ꯃꯃꯜ ꯈꯦꯠꯅꯔꯦ꯫ ꯑꯗꯨ ꯂꯪꯒꯤ ꯃꯃꯜꯁꯤꯗꯤ ꯀꯃꯥꯏꯅ ꯇꯧꯕ? ꯇꯥꯡꯕ꯭ꯔꯣ, ꯍꯣꯡꯕ꯭ꯔꯣ ꯁ꯭ꯋꯥꯏ ꯐꯪꯉꯤꯁꯦ? ꯁꯤ ꯇꯥꯡ ꯍꯣꯡꯉꯤ ꯍꯥꯏꯗꯣꯏꯔꯣ, ꯑꯩꯁꯨ ꯈꯪꯗꯦꯅꯦ ꯑꯗꯨꯗꯤ꯫ ꯁ꯭ꯋꯥꯏꯗ ꯐꯪꯕꯅꯤꯅ ꯁ꯭ꯋꯥꯏꯗ ꯁꯨꯝ ꯂꯩꯕꯅꯦꯕ꯫ ꯑꯗꯨꯝ ꯂꯩꯔꯦ ꯑꯩꯁꯨ꯫ ꯌꯥꯝꯅ ꯁꯥꯗꯕꯅꯤꯗꯅ꯫ ꯀꯩꯒꯨꯝꯕ, ꯍꯥꯏꯗꯤ ꯃꯅꯤꯄꯨꯔ ꯒꯚꯔꯟꯃꯦꯟꯠꯀꯤ ꯁꯥꯏꯠꯇꯒꯤ ꯂꯪꯁꯦ ꯈꯔ ꯍꯣꯡꯅꯒ ꯄꯤꯕꯤꯔꯒꯗꯤ ꯍꯦꯟꯅ ꯅꯨꯡꯉꯥꯏꯅꯤꯕ꯫ ꯑꯗꯨꯗꯤ ꯑꯩꯈꯣꯏꯗ ꯌꯥꯝ ꯅꯨꯡꯉꯥꯏꯔꯦ, ꯍꯦꯟꯅ ꯅꯨꯡꯉꯥꯏꯕ ꯍꯥꯏꯕꯨ ꯀꯟꯅ ꯅꯨꯡꯉꯥꯏꯔꯦ꯫ ꯀꯟꯅ ꯅꯨꯡꯉꯥꯏꯔꯦ꯫ ꯏꯇꯩꯃꯒꯤ ꯍꯧꯖꯤꯛ ꯍꯧꯔꯤꯕ ꯁꯤꯒꯤ ꯂꯪꯁꯦ, ꯃꯆꯨꯗꯤ ꯀꯔꯤ ꯃꯆꯨ ꯀꯧꯒꯦ ꯁꯤ? ꯁꯤ ꯃꯣꯏꯅ ꯇꯦꯔꯣꯁꯤꯡ ꯃꯆꯨꯁꯨ ꯍꯥꯏ꯫ ꯑꯣ꯫ ꯑꯩꯁꯨ ꯃꯃꯤꯡꯗꯤ ꯈꯪꯗ꯭ꯔꯦ, ꯑꯩꯅ ꯗꯨꯀꯥꯟꯗꯨꯗꯒꯤ ꯁꯤ ꯃꯆꯨꯁꯦ ꯄꯥꯝꯃꯦ ꯍꯥꯏꯅ ꯑꯗꯨꯝ ꯄꯨꯔꯛꯄꯅꯤ꯫ ꯑꯣ, ꯀꯦꯔꯣꯁꯤꯟ ꯃꯆꯨꯁꯨ ꯍꯥꯏꯌꯦꯕꯀꯣ꯫ ꯍꯌꯦꯡ ꯁꯤꯗ ꯐꯦꯜꯂꯛꯇꯣꯏꯁꯤꯅ ꯀꯔꯤ ꯃꯆꯨꯅꯣ? ꯑꯁꯤꯒꯤ ꯃꯆꯨꯗ ꯑꯗꯨꯝ ꯐꯦꯟꯒꯅꯤ꯫ ꯁꯤ ꯃꯆꯨꯗ ꯑꯗꯨꯝ ꯐꯦꯟꯒꯅꯦꯕ꯫ ꯃꯨꯒꯥꯅ? ꯃꯨꯒꯥꯅ꯫ ꯃꯨꯒꯥꯗ ꯃꯈꯟ ꯃꯈꯟꯅ ꯐꯦꯟꯗꯣꯏꯅꯦꯕ꯫ ꯃꯆꯨ ꯃꯈꯟ ꯃꯈꯟ ꯂꯩꯌꯦꯕꯀꯣ꯫ ꯑꯩꯒꯤ ꯁꯤꯒ ꯈꯤꯇꯪ ꯅꯛꯅꯕ꯫ ꯃꯥꯟꯅꯕ ꯐꯪꯉꯒꯗꯤ ꯈ꯭ꯋꯥꯏꯗꯒꯤ ꯍꯦꯟꯅ ꯐꯔꯦ꯫ ꯃꯥꯟꯅꯗꯕ ꯐꯪꯉꯒꯅ ꯈꯔ ꯅꯛꯅꯕ ꯑꯃ ꯈꯜꯂꯒ ꯐꯦꯟꯒꯅꯤ꯫ ꯑꯣꯀꯦ꯫ ꯑꯗꯨꯗꯤ ꯃꯤꯅ ꯁꯨꯝ ꯂꯩꯒꯦ ꯍꯥꯏꯔꯁꯨ ꯑꯗꯨꯝ ꯐꯪꯒꯗ꯭ꯔꯣ? ꯐꯪꯒꯅꯤ, ꯐꯪꯒꯅꯤ꯫ ꯐꯪꯒꯅꯦꯕꯀꯣ? ꯐꯪꯒꯅꯤ꯫ ꯏꯇꯩꯃꯒꯤ ꯍꯧꯖꯤꯛ ꯁꯤꯗ ꯀꯩꯅꯣꯗ ꯁꯝꯆꯦꯠ ꯀꯣꯠꯂꯤꯁꯦ, ꯁꯤꯗꯤ ꯃꯇꯝ ꯀꯌꯥꯝ ꯀꯨꯏꯅ ꯆꯪꯗꯣꯏꯅꯣ? ꯁꯤꯗꯤ ꯊꯣꯏꯅ ꯀꯥ ꯍꯦꯟꯅ ꯀꯨꯏꯅ ꯆꯪꯉꯣꯏ꯫ ꯑꯣ꯫ ꯁꯤ ꯂꯣꯏꯕꯗꯩꯗꯤ ꯁꯥꯕ ꯍꯧꯅꯕ ꯁꯦꯝꯕ ꯑꯗꯨꯝ ꯌꯥꯔꯅꯦꯕ? ꯁꯦꯝꯃꯒ ꯁꯥꯕ ꯍꯧꯔꯅꯤ꯫ ꯄꯨꯟꯁꯤꯜꯂꯒꯀꯣ꯫ ꯀꯣꯟꯅꯕ ꯁꯤ ꯊꯧꯔꯤꯁꯤꯗ ꯄꯨꯟꯁꯤꯜꯂꯅꯤꯗꯅ꯫ ꯑꯗꯨꯒ ꯁꯥꯕ ꯍꯧꯔꯅꯤ꯫ ꯁꯣꯝꯗ ꯀꯣꯠꯂꯛꯏꯕ ꯂꯪꯁꯤꯅ ꯀꯣꯟꯁꯤꯟꯐꯝꯗꯤ ꯀꯗꯥꯏ? ꯌꯥꯎꯗꯦ꯫ ꯁꯤ ꯂꯩꯔꯦ, ꯁꯤꯗ꯫ ꯑꯣ, ꯃꯈꯥꯗꯩ ꯁꯤꯗ꯫ ꯁꯤꯗ ꯀꯣꯠꯂꯦ꯫ ꯑꯁꯤꯒꯤ, ꯑꯣ꯫ ꯁꯤꯗ ꯀꯣꯠꯂꯒ, ꯀꯣꯠꯂꯦꯗꯅꯀꯣ꯫ ꯁꯤ ꯁꯣꯝꯐꯥꯎ ꯂꯥꯛꯈꯤꯅꯦꯕꯀꯣ꯫ ꯍꯥꯏꯗꯤ ꯆꯞꯄꯤ ꯊꯥꯔꯤ꯫ ꯁꯤ ꯑꯣꯟꯈꯠꯂꯒ ꯁꯤ ꯄꯨꯟꯅꯔꯤꯗꯅ꯫ ꯑꯗꯨꯝ ꯁꯨꯃꯥꯏꯅ ꯑꯗꯨꯝ ꯑꯣ, ꯃꯈꯥꯗꯒꯤ ꯁꯤꯗꯒꯤ ꯎꯁꯤꯗ ꯀꯣꯟꯈꯤꯗꯣꯏꯅꯦꯕ꯫ ꯀꯣꯟꯅꯕꯅꯦ ꯑꯁꯤꯀꯣ꯫ ꯁꯨꯃꯥꯏꯅ ꯀꯣꯟꯅꯒ ꯆꯤꯡꯈꯤꯗꯣꯏꯅꯦꯕ꯫ ꯑꯁꯤꯗ ꯀꯩꯅꯣ ꯂꯩꯔꯦ꯫ ꯁꯨꯃꯥꯏꯅ꯫ ꯑꯣ꯫ ꯁꯤ ꯆꯠꯈꯤꯗꯕꯀꯣ꯫ ꯁꯤ ꯁꯣꯝꯗ ꯈꯣꯠꯂꯒ ꯁꯤ ꯄꯨꯟꯒꯗꯕꯀꯣ꯫ ꯑꯗꯨꯒ ꯁꯥꯕ ꯍꯧꯒꯗꯕ꯫ ꯍꯌꯦꯡꯗꯩꯗꯤ ꯍꯧꯔꯅꯤꯕ? ꯍꯧꯔꯅꯤ꯫ ꯑꯩꯈꯣꯏꯅ ꯍꯧꯖꯤꯛ ꯍꯧꯖꯤꯛ ꯎꯔꯤꯕ ꯑꯩꯈꯣꯏꯒꯤ ꯏꯇꯩꯃꯒꯤ ꯐꯅꯦꯛꯀꯣ, ꯀꯦꯔꯣꯁꯤꯟ ꯃꯆꯨ ꯍꯥꯏꯕ ꯐꯅꯦꯛꯁꯤꯁꯨ ꯀꯅꯥꯒꯨꯝꯕ ꯄꯥꯝꯕ ꯌꯥꯎꯕꯤꯔꯒꯗꯤ ꯑꯣꯔꯗꯔ ꯇꯧꯕꯤꯔꯛꯄ ꯌꯥꯒꯅꯤ꯫ ꯑꯩꯈꯣꯏꯒꯤ ꯑꯣꯔꯗꯔ ꯇꯧꯔꯛꯄ ꯌꯥꯕ ꯅꯝꯕꯔꯁꯨ ꯑꯩꯈꯣꯏꯒꯤ ꯚꯤꯗꯤꯑꯣꯁꯤꯒꯤ ꯗꯤꯁꯀ꯭ꯔꯤꯞꯁꯟꯗ ꯄꯤꯖꯔꯤꯀꯣ꯫ ꯑꯩꯈꯣꯏꯒꯤ ꯋꯥꯆꯦꯞ ꯅꯝꯕꯔꯅꯤ, 8800404848꯫ ꯍꯥꯏꯔꯤꯕ ꯅꯝꯕꯔꯁꯤꯗ ꯀꯅꯥꯒꯨꯝꯕ ꯐꯤꯁꯤ ꯄꯥꯝꯕ ꯌꯥꯎꯕꯤꯔꯒꯗꯤ ꯀꯣꯟꯇꯦꯛ ꯇꯧꯕꯤꯔꯛꯄ ꯌꯥꯒꯅꯤ꯫ ꯑꯩꯈꯣꯏꯒꯤ ꯁꯤ ꯚꯤꯗꯤꯑꯣꯁꯤꯃꯒꯤ ꯑꯣꯏꯅ ꯁ꯭ꯋꯥꯏꯗ ꯂꯣꯏꯁꯤꯟꯖꯔꯒꯦ꯫ ꯑꯗꯨꯒ ꯅꯦꯛꯁ ꯚꯤꯗꯤꯑꯣꯗ ꯑꯩꯈꯣꯏꯒꯤ ꯋꯥꯉꯨꯒꯤ ꯐꯤ ꯁꯥꯕꯤ ꯑꯇꯣꯞꯄ ꯑꯩꯈꯣꯏꯒꯤ ꯏꯆꯦ ꯏꯆꯟ ꯏꯃꯥ ꯑꯃꯒꯤ ꯐꯤ, ꯑꯩꯈꯣꯏꯒꯤ ꯃꯥꯅ ꯐꯤ ꯁꯥꯕ ꯃꯑꯣꯡꯗꯣ ꯑꯩꯈꯣꯏ ꯑꯃꯨꯛ ꯌꯦꯡꯃꯤꯟꯅꯁꯦ꯫ Okay, thank you.